ꯑꯁꯂꯥꯃꯨ ꯑꯂꯥꯏꯀꯨꯝ ꯕ꯭ꯔꯣ ꯃꯌꯥꯝ꯫ ꯉꯁꯤ 19 ꯖꯨꯂꯥꯏ 2026, ꯃꯤꯗꯜ ꯏꯁꯀꯤ ꯃꯣꯔꯅꯤꯡ ꯑꯞꯗꯦꯠ ꯃꯩꯇꯩ ꯄꯥꯉꯜꯅ ꯄꯨꯔꯒ ꯂꯥꯛꯆꯔꯤ꯫ ꯚꯤꯗꯤꯑꯣ ꯑꯁꯤ ꯁꯤꯌꯔ ꯇꯧꯕꯤꯔꯝꯃꯨ, ꯂꯥꯏꯛ ꯇꯧꯕꯤꯔꯝꯃꯨ, ꯀꯣꯃꯦꯟ ꯇꯧꯕꯤꯔꯝꯃꯨ, ꯁꯕꯁꯀ꯭ꯔꯥꯏꯕ ꯇꯧꯕꯤꯔꯝꯃꯨ, ꯐꯣꯂꯣ ꯇꯧꯕꯤꯔꯝꯃꯨ, ꯏꯆꯤꯟ ꯏꯅꯥꯎ ꯃꯌꯥꯝ꯫ ꯑꯍꯥꯟꯕꯗ ꯈꯖꯤꯛꯇꯪ ꯋꯥꯁꯤ ꯀꯜꯕ ꯇꯥꯔꯦꯀꯣ꯫ ꯉꯁꯤ ꯔꯤꯐ꯭ꯌꯨꯖꯤ ꯃꯆꯥ ꯑꯔꯥꯡ ꯅꯨꯃꯤꯗꯥꯡ ꯁꯦꯟꯀꯣꯝꯒꯤ ꯇꯔꯞꯇꯒꯤ, USꯀꯤ ꯇꯔꯞꯇꯒꯤ ꯑꯔꯥꯡ ꯅꯨꯃꯤꯗꯥꯡ ꯃꯈꯣꯏꯒꯤ ꯃꯤ ꯑꯅꯤ ꯖꯣꯔꯗꯥꯟꯗ, ꯖꯣꯔꯗꯥꯟꯒꯤ ꯃꯈꯣꯏꯒꯤ USꯀꯤ ꯕꯦꯁꯇ ꯏꯔꯥꯟꯒꯤ ꯃꯤꯁꯥꯏꯜ ꯑꯃꯁꯨꯡ ꯏꯔꯥꯟꯒꯤ ꯗ꯭ꯔꯣꯟ ꯑꯦꯇꯦꯛꯇ ꯃꯈꯣꯏ ꯃꯤ ꯑꯅꯤ ꯃꯊꯛ ꯀꯥꯈ꯭ꯔꯦ ꯍꯥꯏꯅ ꯄꯥꯎ ꯑꯃ ꯂꯥꯛꯈ꯭ꯔꯦ꯫ ꯑꯦꯛ ꯅꯝꯕꯔꯗ꯫ ꯗꯨꯏ ꯅꯝꯕꯔꯗ ꯃꯈꯣꯏꯒꯤ ꯍꯧꯖꯤꯛꯇ ꯃꯤꯑꯣꯏ ꯑꯃꯁꯨ ꯃꯤꯁꯤꯡꯅꯤ꯫ ꯑꯄꯨꯟꯕꯗ ꯑꯍꯨꯝ, ꯑꯁꯤꯕ ꯑꯅꯤ, ꯑꯁꯣꯛꯄ, ꯐꯪꯗꯕ ꯑꯃ, ꯑꯃꯥꯡꯕ ꯑꯃ, ꯑꯁꯣꯛꯄ ꯃꯔꯤ꯫ ꯑꯁꯣꯛꯄ ꯃꯔꯤꯗꯨ ꯖꯣꯔꯗꯥꯟꯒꯤ ꯍꯣꯁꯄꯤꯇꯥꯜ ꯑꯃꯗ ꯂꯥꯌꯦꯡꯂꯒ ꯃꯈꯣꯏꯗꯨ ꯗꯤꯁꯆꯥꯔꯖ, ꯍꯣꯁꯄꯤꯇꯥꯜꯗꯒꯤ ꯃꯈꯣꯏꯗꯨ ꯑꯜꯕꯤꯗꯥ ꯄꯤꯈ꯭ꯔꯦ꯫ ꯑꯗꯨꯒ ꯑꯅꯤ ꯑꯃꯗꯤ ꯇꯤꯀꯠ ꯀꯛꯈ꯭ꯔꯦ꯫ ꯑꯅꯤꯁꯤꯒꯤ ꯍꯧꯖꯤꯛ ꯐꯥꯎꯕ ꯃꯈꯣꯏꯒꯤ ꯑꯥꯏꯗꯦꯟꯇꯤꯇꯤ, ꯃꯈꯣꯏꯒꯤ ꯃꯁꯛ, ꯃꯈꯣꯏꯒꯤ ꯃꯃꯤꯡ ꯍꯧꯖꯤꯛ ꯐꯥꯎꯕ ꯑꯃꯦꯔꯤꯀꯥꯒꯤ ꯇꯔꯞꯇꯒꯤ ꯐꯣꯡꯗꯣꯔꯛꯇ꯭ꯔꯤ, ꯁꯦꯟꯀꯣꯝꯒꯤ ꯇꯔꯞꯇꯒꯤ ꯐꯣꯡꯗꯣꯔꯛꯇ꯭ꯔꯤ꯫ ꯑꯁꯤꯒꯤ ꯃꯤꯁꯤꯁꯤꯅ ꯗꯣꯅꯥꯜꯗ ꯇ꯭ꯔꯝꯞꯀꯤ ꯃꯊꯛꯇ ꯑꯆꯧꯕ ꯆꯤꯡꯗꯨꯝ ꯑꯃ ꯑꯃꯨꯛꯀ ꯅꯜꯂꯝꯅꯤꯗꯣ ꯃꯥꯏ ꯃꯊꯛꯁꯤꯗ꯫ ꯀꯔꯤꯒꯤ ꯍꯥꯏꯕꯗꯤ ꯑꯃꯦꯔꯤꯀꯥꯒꯤ ꯄ꯭ꯔꯖꯥ ꯃꯌꯥꯝꯅ ꯍꯪꯕ ꯍꯧꯔꯦ, "ꯀꯅꯥꯒꯤꯅꯣ ꯑꯩꯈꯣꯏꯅ ꯂꯥꯟ ꯇꯧꯔꯒ ꯊꯋꯥꯏ ꯀꯠꯂꯤꯁꯦ?" ꯍꯥꯏꯅ, "ꯀꯅꯥꯏꯗꯃꯛꯇꯅꯣ?" ꯍꯥꯏꯅ꯫ ꯏꯔꯥꯟꯅꯗꯤ ꯑꯃꯦꯔꯤꯀꯥ ꯌꯧꯅ ꯂꯥꯟꯁꯨ ꯇꯧꯔꯛꯄ ꯅꯠꯇꯦ꯫ ꯂꯥꯟꯁꯨ ꯅꯪꯅ ꯍꯧꯔꯨꯕ, 28 ꯐꯦꯕ꯭ꯔꯨꯋꯥꯔꯤꯗꯒꯤ ꯅꯪꯅ ꯍꯧꯔꯨꯕ, ꯏꯔꯥꯟꯒꯤ ꯁꯨꯄ꯭ꯔꯤꯝ ꯂꯤꯗꯔꯁꯨ ꯅꯪꯅ ꯍꯥꯠꯇꯣꯛꯄ, ꯏꯔꯥꯟꯒꯤ ꯑꯉꯥꯡ ꯃꯌꯥꯝꯁꯨ ꯅꯪꯅ ꯍꯥꯠꯇꯣꯛꯄ, ꯑꯗꯨꯒ ꯅꯪꯅ ꯆꯪꯈꯤꯗꯅ ꯑꯩꯈꯣꯏꯒꯤ ꯃꯤ ꯃꯌꯥꯝ ꯑꯃ ꯍꯧꯖꯤꯛ ꯁꯤꯔꯤꯁꯦ, ꯁꯤ ꯃꯥꯏ ꯃꯊꯛꯇ ꯀ꯭ꯋꯦꯁꯟ ꯂꯥꯛꯈ꯭ꯔꯦ꯫ ꯏꯖꯔꯥꯌꯦꯜꯒꯤꯗꯃꯛꯇ ꯑꯩꯈꯣꯏꯅ ꯂꯥꯟ ꯇꯧꯕꯤꯗꯧꯔꯤꯁꯦ ꯀꯔꯤꯒꯤꯅꯣ ꯍꯥꯏꯅ ꯃꯌꯥꯝ ꯑꯃ, ꯂꯥꯟ ꯄꯥꯝꯗꯕ ꯃꯌꯥꯝ ꯑꯃꯅ ꯗꯣꯅꯥꯜꯗ ꯇ꯭ꯔꯝꯞꯀꯤ ꯃꯊꯛꯇ ꯀ꯭ꯋꯦꯁꯟꯁꯤ ꯂꯥꯛꯈ꯭ꯔꯦ꯫ ꯑꯥꯔꯣ ꯍꯦꯟꯅ ꯄ꯭ꯔꯦꯁꯔ ꯂꯥꯛꯀꯗꯧꯔꯤꯕꯅꯤ ꯃꯥꯏ ꯃꯊꯛꯇ꯫ ꯑꯃꯦꯔꯤꯀꯥꯒꯤ ꯐꯣꯔꯁ ꯁꯤꯔꯤ ꯐꯥꯎꯕ, ꯑꯃꯦꯔꯤꯀꯥꯒꯤ ꯐꯣꯔꯁ ꯑꯃ ꯁꯤꯕꯗ ꯏꯔꯥꯟꯒꯤ ꯃꯤꯆꯝ 1000 ꯁꯤꯕꯒ ꯆꯞ ꯃꯥꯟꯅꯔꯤꯕꯅꯤ꯫ ꯄ꯭ꯔꯦꯁꯔꯗꯣ ꯏꯔꯥꯟꯒꯤ ꯄꯕ꯭ꯂꯤꯛ ꯄꯨꯝꯅꯃꯛꯇꯤ ꯁꯍꯤꯗ ꯑꯣꯏꯔꯒ ꯍꯥꯏꯅ ꯔꯦꯗꯤ ꯑꯣꯏꯈ꯭ꯔꯕꯅꯤ꯫ ꯂꯥꯟꯒꯤꯗꯃꯛꯇ ꯁꯩꯇꯥꯟꯅꯤ ꯍꯥꯏꯔꯤꯕꯅꯤ ꯑꯃꯦꯔꯤꯀꯥꯕꯨ꯫ ꯑꯃꯦꯔꯤꯀꯥꯕꯨ, ꯁꯤꯁꯨ ꯂꯥꯛꯏꯀꯣ, ꯏꯔꯥꯟꯒꯤ ꯁꯨꯄ꯭ꯔꯤꯝ ꯂꯤꯗꯔꯒꯤ ꯁ꯭ꯇꯦꯠꯃꯦꯟ ꯑꯃꯁꯨ ꯂꯥꯛꯏ, ꯑꯗꯨꯁꯨ ꯃꯌꯥꯝꯗ ꯇꯥꯍꯟꯖꯔꯛꯀꯦ꯫ ꯁꯩꯇꯥꯟꯅꯤ ꯍꯥꯏꯔꯤꯕꯅꯤ꯫ ꯂꯥꯟꯒꯤꯗꯃꯛꯇ ꯏꯔꯥꯟ ꯔꯦꯗꯤꯅꯤ, ꯑꯗꯨꯒ ꯑꯃꯦꯔꯤꯀꯥꯗꯤ ꯔꯦꯗꯤ ꯅꯠꯇꯦ꯫ ꯑꯃꯦꯔꯤꯀꯥꯗꯤ ꯕꯁ ꯗꯣꯅꯥꯜꯗ ꯇ꯭ꯔꯝꯞ ꯈꯛꯇꯅꯤ ꯔꯦꯗꯤ꯫ ꯑꯃꯦꯔꯤꯀꯥꯒꯤ ꯄꯕ꯭ꯂꯤꯛ ꯀꯅꯥꯝꯇ ꯂꯥꯟ ꯄꯥꯝꯗꯦ꯫ ꯑꯃꯦꯔꯤꯀꯥꯒꯤ ꯄꯕ꯭ꯂꯤꯛ ꯄꯨꯝꯅꯃꯛ ꯆꯥꯎꯈꯠꯄ ꯄꯥꯝꯃꯤ, ꯊꯕꯛ ꯄꯥꯝꯃꯤ, ꯕꯤꯖꯤꯅꯦꯁ ꯄꯥꯝꯃꯤ, ꯄꯩꯁꯥ ꯄꯥꯝꯃꯤ꯫ ꯑꯗꯨꯒ ꯁꯤꯒꯨꯝꯕ ꯂꯥꯟꯁꯤ ꯑꯃꯦꯔꯤꯀꯥꯒꯤ ꯄꯕ꯭ꯂꯤꯛ ꯄꯨꯝꯅꯃꯛ ꯄꯥꯝꯗꯦ꯫ ꯖꯣ ꯚꯤ ꯍꯣ, ꯑꯅꯤꯒꯤ ꯇꯤꯀꯦꯠ ꯀꯛꯈ꯭ꯔꯦ, ꯑꯃ ꯃꯤꯁꯤꯡꯅꯤ, ꯑꯁꯣꯛꯄ ꯃꯌꯥꯝ ꯑꯃꯅꯤ꯫ ꯑꯁꯤꯗ ꯑꯃꯦꯔꯤꯀꯥꯒꯤ ꯇꯣꯃꯍꯣꯛ ꯃꯤꯁꯥꯏꯜ, ꯃꯗꯩꯗꯤ ꯑꯃꯦꯔꯤꯀꯥꯒꯤ ꯃꯈꯣꯏꯒꯤ ꯑꯦꯌꯔꯀ꯭ꯔꯥꯐ, ꯑꯃꯦꯔꯤꯀꯥꯒꯤ ꯖꯦꯠ ꯐꯥꯏꯇꯔ ꯑꯁꯤꯅꯆꯤꯡꯕꯁꯨ ꯃꯌꯥꯝ ꯑꯃ ꯖꯣꯔꯗꯥꯟꯗ, ꯖꯣꯔꯗꯥꯟ, ꯀꯨꯋꯦꯠ, ꯕꯦꯍꯔꯦꯟ ꯑꯁꯤꯗꯅꯤ ꯉꯔꯥꯡ ꯏꯔꯥꯟꯒꯤ ꯇꯔꯞꯇꯒꯤ ꯅꯩꯊꯣꯛꯈꯤꯕꯁꯦ꯫ 17 ꯖꯨꯂꯥꯏ, 18 ꯖꯨꯂꯥꯏ ꯑꯁꯤ ꯏꯔꯥꯟꯒꯤ ꯇꯔꯞꯇꯒꯤ ꯖꯕꯔꯗꯁ ꯑꯦꯇꯦꯛꯅꯤ ꯑꯃꯦꯔꯤꯀꯥꯒꯤ ꯕꯦꯁ ꯃꯈꯩꯗ꯫ ꯑꯃꯦꯔꯤꯀꯥꯒꯤ ꯕꯦꯁ ꯃꯈꯩꯗ ꯖꯕꯔꯗꯁ ꯍꯥꯏꯕꯗꯨꯕꯨ ꯁꯨꯞꯂꯦꯞ ꯂꯦꯞꯇꯕꯤ, ꯉꯔꯥꯡꯗꯤ ꯁꯨꯞꯂꯦꯞ ꯂꯦꯞꯇꯕꯤꯅꯤ ꯕꯦꯍꯔꯦꯟꯗꯁꯨ꯫ ꯑꯗꯨꯒ ꯁꯣꯝꯗ ꯏꯔꯥꯟꯗꯁꯨ ꯃꯤ 50ꯒꯤ ꯃꯊꯛꯇꯅꯤ ꯍꯧꯖꯤꯛꯇ ꯁꯍꯤꯗ ꯑꯣꯏꯔꯤꯁꯦ꯫ ꯑꯗꯨꯒ ꯍꯧꯖꯤꯛ ꯂꯥꯟꯁꯤꯅ ꯀꯔꯤ ꯃꯑꯣꯡꯗꯅꯣ ꯍꯥꯏꯕꯗ, ꯃꯤꯒꯤ ꯁꯤꯡꯂꯤ ꯌꯩꯊꯠꯄ ꯂꯥꯟꯅꯤ ꯍꯧꯖꯤꯛꯀꯤ ꯂꯥꯟꯁꯦ꯫ ꯃꯤꯒꯤ ꯁꯤꯡꯂꯤ, ꯁꯤ ꯏꯁꯤꯡ ꯊꯛꯅꯅꯤꯡꯉꯥꯏ ꯃꯈꯧꯔꯤꯁꯦ, ꯃꯈꯧꯔꯤ ꯌꯩꯊꯠꯄꯒꯤ ꯂꯥꯟꯅꯤ꯫ ꯀꯔꯤ ꯃꯑꯣꯡꯗ ꯍꯥꯏꯕꯕꯨ, ꯑꯃꯦꯔꯤꯀꯥꯅ ꯁꯤꯒꯤ ꯒꯜꯐ ꯀꯟꯇ꯭ꯔꯤꯗ ꯂꯩꯔꯤꯕ ꯏꯔꯥꯟ ꯑꯣꯏꯒꯦꯔꯥ, ꯁꯥꯎꯗꯤ ꯑꯣꯏꯒꯦꯔꯥ, ꯕꯦꯍꯔꯦꯟ ꯑꯣꯏꯒꯦꯔꯥ, ꯀꯇꯔ ꯑꯣꯏꯒꯦꯔꯥ, ꯗꯨꯕꯥꯏ ꯑꯣꯏꯒꯦꯔꯥ, ꯏꯔꯥꯛ ꯑꯣꯏꯒꯦꯔꯥ, ꯑꯁꯤ ꯄꯨꯝꯅꯃꯛꯁꯤ ꯁꯃꯟꯗꯔꯒꯤ ꯏꯁꯤꯡꯗ, ꯁꯃꯟꯗꯔꯒꯤ ꯏꯁꯤꯡꯁꯤ ꯔꯤꯐꯥꯏꯟ ꯇꯧꯔꯒ ꯁꯨꯝꯗꯣꯛꯂꯒ ꯑꯩꯈꯣꯏꯒꯤ ꯊꯛꯄ ꯌꯥꯍꯜꯂꯤꯕꯅꯦꯕ꯫ ꯍꯧꯖꯤꯛꯇ ꯂꯥꯟ ꯇꯧꯅꯔꯤꯁꯤ ꯀꯗꯥꯏꯗꯅꯣ ꯍꯥꯏꯕꯗ ꯏꯁꯤꯡꯗꯅꯦꯕ ꯍꯧꯖꯤꯛꯇ ꯂꯥꯟ ꯇꯧꯅꯔꯤꯁꯦ꯫ ꯑꯃꯦꯔꯤꯀꯥꯒꯤ ꯇꯔꯞꯇꯒꯤ ꯏꯔꯥꯟꯒꯤ ꯑꯗꯨꯒꯨꯝꯕ ꯋꯥꯇꯔ ꯐꯦꯁꯤꯂꯤꯇꯤ, ꯃꯗꯩ ꯑꯣꯏꯜ ꯐꯦꯁꯤꯂꯤꯇꯤ ꯑꯁꯤ ꯃꯈꯩꯁꯤꯗꯅꯤ꯫ ꯑꯗꯨꯒꯤ ꯃꯇꯨꯡꯗ ꯑꯃꯦꯔꯤꯀꯥꯅ ꯇꯧꯔꯛꯄꯒꯤ ꯃꯇꯨꯡꯗ ꯏꯔꯥꯟꯒꯤ ꯇꯔꯞꯇꯒꯤꯁꯨ ꯀꯨꯋꯦꯠꯇ ꯑꯣꯏꯒꯦꯔꯥ, ꯕꯦꯍꯔꯦꯟꯗ ꯑꯣꯏꯒꯦꯔꯥ, ꯖꯣꯔꯗꯥꯟꯗ ꯑꯣꯏꯒꯦꯔꯥ, ꯑꯃꯦꯔꯤꯀꯥꯒꯤ ꯕꯦꯁ ꯑꯦꯛ ꯅꯝꯕꯔꯗ, ꯗꯨꯏ ꯅꯝꯕꯔꯗ ꯍꯧꯖꯤꯛꯀꯤ ꯋꯥꯇꯔ ꯐꯦꯁꯤꯂꯤꯇꯤ ꯃꯈꯩꯁꯦ ꯑꯁꯤꯗ ꯖꯣꯔꯗꯥꯟꯁꯨ 99% ꯑꯗꯨꯒꯨꯝꯕꯅꯤ, ꯃꯗꯩꯗꯤ ꯏꯔꯥꯛꯁꯨ, ꯀꯨꯋꯦꯠꯁꯨ ꯑꯗꯨꯝ 99% ꯑꯗꯨꯒꯨꯝꯕꯅꯤ, ꯕꯦꯍꯔꯦꯟꯁꯨ ꯑꯗꯨꯝ 99%, 80, ꯋꯥꯃꯛꯇꯨ 80ꯒꯤ ꯃꯊꯛꯇꯅꯤ, 80ꯗꯒꯤ 99%ꯒꯤ ꯃꯅꯨꯡꯗꯅꯤ ꯃꯈꯣꯏꯒꯤ ꯏꯁꯤꯡꯒꯤ ꯀꯩꯅꯣ ꯃꯈꯩꯁꯦ꯫ ꯑꯁꯤ ꯂꯣꯏꯅ ꯁꯃꯟꯗꯔꯒꯤ ꯏꯁꯤꯡ ꯑꯣꯟꯊꯣꯛꯅ ꯌꯥꯛꯈ꯭ꯔꯕ ꯏꯁꯤꯡ ꯍꯥꯏ ꯁꯨꯝꯗꯣꯛꯂꯒ ꯊꯛꯄ ꯌꯥꯍꯜꯂꯤꯕꯅꯦꯕ꯫ ꯑꯗꯨꯒꯨꯝꯕꯒꯤ ꯃꯊꯛꯇꯅꯤ ꯍꯧꯖꯤꯛ ꯑꯦꯇꯦꯛ ꯇꯧꯅꯔꯤꯁꯦ꯫ ꯑꯍꯥꯟꯕꯗ ꯍꯧꯔꯤꯁꯤ ꯑꯃꯦꯔꯤꯀꯥꯒꯤ ꯇꯔꯞꯇꯒꯤꯅꯤ, ꯏꯔꯥꯟꯒꯤ꯫ ꯍꯧꯖꯤꯛꯀꯤ ꯉꯔꯥꯡꯒꯤ ꯄꯥꯎꯗ ꯑꯩꯅ ꯍꯥꯏꯈꯤꯕꯅꯤ, ꯚꯤꯂꯦꯖ ꯁ꯭ꯀꯨꯜ ꯍꯧꯖꯤꯛ ꯃꯤ 10,000ꯒꯤ ꯃꯊꯛꯇ ꯏꯁꯤꯡꯒꯤ ꯄꯔꯦꯁꯥꯅꯤꯅꯤ꯫ ꯑꯗꯨꯝ ꯇꯧꯗꯅ ꯍꯧꯖꯤꯛ ꯏꯔꯥꯟꯅ ꯃꯈꯣꯏ ꯃꯈꯩꯗꯨꯒꯤ ꯕꯗꯂꯥ ꯀꯨꯋꯦꯠꯇ ꯂꯩꯔꯤꯕ ꯑꯗꯨꯒꯨꯝꯕ ꯏꯁꯤꯡꯒꯤ ꯐꯦꯁꯤꯂꯤꯇꯤ, ꯕꯦꯍꯔꯟꯗ ꯂꯩꯔꯤꯕ, ꯃꯗꯩ ꯖꯣꯔꯗꯥꯟꯗ ꯂꯩꯔꯤꯕ, ꯑꯁꯤ ꯃꯈꯩꯁꯤꯗ ꯏꯔꯥꯟꯒꯤ ꯇꯔꯞꯇꯒꯤ ꯇꯥꯕꯔ ꯇꯣꯔ ꯑꯦꯇꯦꯛꯅꯤ꯫ ꯑꯗꯨꯒ ꯏꯔꯥꯟꯒꯤ ꯁꯨꯄ꯭ꯔꯤꯝ ꯂꯤꯗꯔ ꯍꯧꯖꯤꯛ ꯍꯧꯈꯤꯕ ꯑꯍꯤꯡꯗꯁꯨ ꯑꯃꯦꯔꯤꯀꯥꯒꯤ ꯇꯔꯞꯇꯒꯤ ꯍꯣꯔꯃꯨꯖꯒꯟꯁ, ꯃꯗꯩꯗꯤ ꯀꯁꯤꯝ ꯑꯥꯏꯁꯂꯦꯟ, ꯑꯁꯤ ꯃꯈꯩꯁꯤꯗ ꯁ꯭ꯇ꯭ꯔꯥꯏꯛ ꯇꯧꯏ ꯍꯧꯈꯤꯕ ꯑꯍꯤꯡꯗꯁꯨ꯫ ꯑꯗꯨꯒ ꯚꯤꯗꯤꯑꯣ ꯑꯃꯁꯨ ꯑꯩꯅ ꯅꯞꯆꯔꯝꯅꯤ, ꯁꯤꯁꯨ ꯁꯦꯟꯀꯣꯝꯒꯤ ꯇꯔꯞꯇꯒꯤ ꯍꯧꯈꯤꯕ ꯑꯍꯤꯡꯗ ꯄꯨꯡ 11 ꯇꯥꯕꯗ ꯑꯔꯥꯡ ꯅꯨꯃꯤꯗꯥꯡꯒꯤ ꯑꯃꯦꯔꯤꯀꯥꯒꯤ ꯇꯔꯞꯇꯒꯤ ꯏꯔꯥꯟꯗ ꯁ꯭ꯇ꯭ꯔꯥꯏꯛ ꯇꯧꯈꯤꯕꯒꯤ ꯚꯤꯗꯤꯑꯣꯅꯤ ꯑꯁꯤꯅꯕꯨ ꯏꯔꯥꯟꯗ꯫ ꯑꯗꯨꯒ ꯄꯥꯎ ꯑꯃꯅꯕꯨ ꯏꯔꯥꯟꯗ ꯍꯧꯖꯤꯛꯀꯤ ꯑꯥꯔꯊꯀ꯭ꯋꯦꯛ 4, 5 ꯃꯦꯒꯅꯤꯇ꯭ꯌꯨꯠ ꯑꯗꯨꯒꯨꯝꯕꯒꯤ ꯃꯥꯒꯤ ꯉꯁꯥꯏ ꯅꯤꯛꯄꯒꯤ ꯀꯩꯅꯣꯝꯗꯣ, ꯏꯔꯥꯟꯗ ꯑꯃꯨꯛꯀ ꯖꯣꯍꯔꯥ ꯑꯃ ꯖꯃꯤꯟꯗꯒꯤ 12 ꯀꯤꯂꯣꯃꯤꯇꯔ ꯑꯟꯗꯔꯗ, ꯑꯁꯤ ꯀꯔꯤꯅꯣ? ꯅꯍꯣꯏ ꯑꯩꯈꯣꯏꯒꯤ ꯑꯗꯨꯝ ꯑꯩꯈꯣꯏꯒꯤ ꯅꯣꯔꯃꯦꯜ ꯑꯣꯏꯔꯤꯕ ꯖꯥꯠꯂꯥ, ꯃꯥꯗ꯭ꯔꯩꯗꯤ ꯀꯔꯤꯒꯨꯝꯕ ꯅ꯭ꯌꯨꯀ꯭ꯂꯤꯌꯔ ꯇꯦꯁ ꯈꯔ ꯇꯧꯔꯤꯕ ꯖꯥꯠꯂꯥ, ꯀꯔꯤꯅꯣ ꯀꯔꯤꯝꯇ ꯈꯪꯗ꯭ꯔꯤ꯫ ꯁꯤ ꯃꯇꯥꯡꯗꯁꯨ ꯁꯣꯏꯗꯅꯃꯛꯀꯤ ꯅꯩꯅꯔꯛꯀꯅꯤ꯫ ꯏꯔꯥꯟꯗ ꯍꯧꯖꯤꯛꯀꯤ ꯋꯦꯁꯇꯔꯟ ꯄ꯭ꯔꯣꯚꯤꯟꯁꯇꯔ ꯏꯁꯇꯔꯟꯗꯔ ꯀꯩꯅꯣꯅꯤ ꯍꯧꯖꯤꯛꯀꯤ ꯖꯣꯍꯔꯥ ꯑꯃ ꯍꯥꯔꯛꯏꯁꯦ, ꯖꯜꯖꯂꯥ ꯑꯃ ꯂꯥꯛꯏꯁꯦ꯫ ꯀꯔꯤꯅꯣ ꯑꯗꯨꯝ ꯑꯩꯈꯣꯏꯒꯤ ꯆꯠꯅꯕꯤ ꯑꯣꯏꯅ ꯍꯥꯔꯤꯕ꯭ꯔꯥ, ꯅꯍꯣꯏ ꯀꯔꯤꯒꯨꯝꯕ ꯇꯦꯁ ꯇꯧꯔꯤꯕ꯭ꯔꯥ, ꯑꯗꯨꯒꯤ ꯔꯤꯄꯣꯔꯠ ꯍꯧꯖꯤꯛꯐꯥꯎ ꯂꯥꯛꯇ꯭ꯔꯤ꯫ ꯑꯗꯨꯒ ꯍꯧꯖꯤꯛꯀꯤ ꯏꯔꯥꯟꯒꯤ ꯂꯩꯔꯤꯕ ꯍꯧꯖꯤꯛꯀꯤ ꯁꯨꯄ꯭ꯔꯤꯝ ꯂꯤꯗꯔꯒꯤ ꯁ꯭ꯇꯦꯠꯃꯦꯟ ꯑꯃ, ꯑꯃꯦꯔꯤꯀꯥꯁꯤ ꯐꯖꯅ ꯃꯨꯟꯅ ꯈꯪꯂꯦ ꯁꯤꯅꯤ ꯃꯈꯣꯏꯁꯦ, ꯑꯃꯦꯔꯤꯀꯥꯁꯤ ꯀꯅꯥꯅꯣ ꯍꯥꯏꯕꯗꯣ꯫ ꯑꯃꯦꯔꯤꯀꯥꯒꯤ ꯗꯣꯅꯥꯜꯗ ꯇ꯭ꯔꯝꯞꯀꯤ ꯁꯤꯒꯅꯦꯆꯔꯁꯤꯒꯤ ꯀꯔꯤꯝꯇ ꯃꯥꯏꯅꯥ ꯂꯩꯇ꯭ꯔꯦ ꯁꯤꯅꯤ꯫ ꯀꯔꯤꯝꯇ ꯑꯩꯈꯣꯏꯒꯤ ꯃꯤꯅꯤꯡ ꯂꯩꯇꯕ, ꯀꯔꯤꯝꯇ ꯑꯩꯈꯣꯏꯒꯤ ꯅꯍꯥ ꯅꯨꯄꯤ ꯑꯃꯅ ꯑꯣꯟꯊꯣꯛꯅ ꯂꯥꯏꯔꯤꯛ ꯂꯥꯏꯁꯨ ꯍꯩꯇꯕ ꯑꯃꯅ ꯁꯤꯒꯅꯦꯆꯔ ꯇꯧꯕꯒ ꯆꯞ ꯃꯥꯟꯅꯔꯦ ꯁꯤꯅꯤ꯫ ꯀꯔꯤ ꯍꯥꯏꯗꯤ ꯋꯥꯗꯥꯗꯣ, MOUꯒꯤ ꯋꯥꯗꯥꯒꯤ ꯃꯇꯨꯡ ꯏꯟꯅ ꯆꯠꯇꯕ, ꯑꯗꯨ ꯌꯥꯝ ꯐꯖꯅ ꯍꯥꯟꯅꯗꯒꯤꯁꯨ ꯈꯪꯉꯤ꯫ ꯑꯃꯦꯔꯤꯀꯥꯁꯤ ꯀꯔꯝꯕꯅꯣ ꯍꯥꯏꯕꯗꯣ ꯍꯧꯖꯤꯛꯁꯨ ꯌꯥꯝ ꯃꯨꯟꯅ ꯈꯪꯂꯦ ꯁꯤꯅꯤ꯫ ꯍꯧꯖꯤꯛꯅꯕꯨ ꯋꯥꯔꯜ ꯗꯨꯅꯤꯌꯥ ꯄꯨꯝꯅꯃꯛꯁꯨ ꯈꯪꯍꯧꯔꯦ ꯁꯤꯅꯤ꯫ ꯃꯥꯅ ꯉꯁꯥꯏꯒꯤ MOU sign ꯇꯧꯔꯝꯕ, ꯁꯤꯁꯐꯥꯌꯔꯒꯤ ꯗꯤꯜꯒꯤ ꯃꯇꯥꯡꯗ ꯋꯥꯔꯤ ꯁꯥꯔꯝꯕ ꯄꯨꯝꯅꯃꯛꯁꯦ Aꯗꯒꯤ Z ꯐꯥꯎꯕ ꯂꯣꯏꯅ ꯃꯆꯤꯟ ꯊꯤꯕꯅꯦ ꯍꯥꯏꯕꯁꯦ ꯋꯥꯔꯜꯒꯤ ꯃꯤꯅꯁꯨ ꯈꯪꯂꯦ ꯁꯤꯅꯤ꯫ ꯑꯗꯨꯒ ꯍꯧꯈꯤꯕ ꯑꯍꯤꯡꯗꯁꯨ ꯏꯔꯥꯟꯒꯤ ꯃꯊꯛꯇ ꯑꯦꯇꯦꯛ ꯇꯧꯈꯤ꯫ ꯏꯔꯥꯟꯒꯤ ꯇꯔꯞꯇꯒꯤꯁꯨ ꯖꯣꯔꯗꯥꯟꯗ, ꯀꯨꯋꯦꯠꯇ, ꯕꯦꯍꯔꯟꯗ ꯁ꯭ꯇ꯭ꯔꯥꯏꯛ ꯇꯧꯏ, ꯗ꯭ꯔꯣꯟ ꯑꯃꯁꯨꯡ ꯃꯤꯁꯥꯏꯜ꯫ ꯑꯗꯨꯒ ꯑꯔꯥꯡ ꯏꯔꯥꯟꯒꯤ ꯇꯔꯞꯇꯒꯤ, ꯏꯔꯥꯟꯒꯤ ꯋꯥꯔꯅꯤꯡꯁꯤ ꯌꯥꯝꯅ ꯏꯝꯄꯣꯔꯇꯦꯟꯅꯤꯅꯦ꯫ ꯏꯔꯥꯟꯒꯤ ꯋꯥꯔꯅꯤꯡ ꯑꯃꯅ ꯉꯁꯤ ꯍꯧꯈꯤꯕ ꯑꯍꯤꯡꯗ ꯏꯔꯥꯟꯒꯤ ꯑꯣꯏꯜ ꯐꯦꯁꯤꯂꯤꯇꯤ ꯑꯣꯏꯒꯦꯔꯥ, ꯋꯥꯇꯔ ꯐꯦꯁꯤꯂꯤꯇꯤ ꯑꯣꯏꯒꯦꯔꯥ, ꯑꯁꯤ ꯃꯈꯩꯁꯤꯗ ꯁ꯭ꯇ꯭ꯔꯥꯏꯛ ꯇꯧꯈꯤꯗꯦ꯫ ꯏꯔꯥꯟꯅ ꯉꯔꯥꯡ ꯁ꯭ꯇꯦꯠꯃꯦꯟ ꯑꯃ ꯄꯤꯈꯤ, ꯀꯔꯤꯒꯨꯝꯕ ꯑꯃꯦꯔꯤꯀꯥꯅ ꯏꯔꯥꯟꯒꯤ ꯑꯣꯏꯜ, ꯒ꯭ꯌꯥꯁ, ꯋꯥꯇꯔ ꯑꯁꯤꯒꯨꯝꯕ ꯃꯐꯝ ꯃꯈꯩꯁꯤꯗ ꯑꯦꯇꯦꯛ ꯇꯧꯔꯛꯄ ꯇꯥꯔꯒꯗꯤ ꯑꯕꯨ ꯙꯥꯕꯤ, ꯗꯨꯕꯥꯏꯒꯤ ꯑꯦꯌꯥꯔꯄꯣꯔꯠ ꯈꯥꯂꯤ ꯇꯧ, ꯑꯗꯨꯒ ꯑꯕꯨ ꯙꯥꯕꯤ, ꯗꯨꯕꯥꯏꯗ, UAEꯗ ꯂꯩꯔꯤꯕ ꯑꯩꯈꯣꯏꯒꯤ ꯁꯤꯚꯤꯜ ꯗꯤꯐꯦꯟꯁ ꯔꯦꯗꯤꯗ ꯂꯩꯌꯨ ꯍꯥꯏꯅ꯫ ꯏꯔꯥꯟꯒꯤ ꯇꯔꯞꯇꯒꯤ ꯑꯦꯌꯥꯔꯄꯣꯔꯠ ꯑꯣꯏꯒꯦꯔꯥ, ꯄꯣꯔꯠ ꯑꯣꯏꯒꯦꯔꯥ, ꯐꯨꯖꯦꯔꯥ, ꯃꯈꯣꯏꯒꯤ ꯍꯧꯖꯤꯛꯀꯤ ꯂꯣꯏꯅꯃꯛ ꯍꯦꯟꯅ ꯆꯥꯎꯕ ꯐꯨꯖꯦꯔꯥ, ꯃꯈꯣꯏꯒꯤ ꯐꯦꯁꯤꯂꯤꯇꯤꯗꯣ, ꯑꯣꯏꯜ ꯐꯦꯁꯤꯂꯤꯇꯤ ꯑꯃ ꯐꯦꯁꯤꯂꯤꯇꯤꯗꯣ, ꯑꯗꯨ ꯀꯔꯥꯛꯇꯨ ꯂꯣꯏꯅ ꯉꯔꯥꯡ ꯏꯔꯥꯟꯅ ꯃꯩ ꯊꯥꯗꯣꯛꯀꯅꯤ ꯍꯥꯏꯔꯤꯕꯅꯤ꯫ ꯀꯔꯤꯒꯨꯝꯕ ꯏꯔꯥꯟꯒꯤ ꯃꯊꯛꯇ ꯑꯃꯦꯔꯤꯀꯥꯅ ꯍꯧꯈꯤꯕ ꯑꯍꯤꯡꯗꯨꯗ ꯏꯔꯥꯟꯒꯤ oil facility, gas facility, water ꯐꯦꯁꯤꯂꯤꯇꯤꯗ strike ꯇꯧꯔꯛꯂꯝꯕ ꯇꯥꯔꯒꯗꯤ, ꯏꯔꯥꯟꯒꯤ ꯇꯔꯞꯇꯒꯤ ꯁꯣꯏꯗꯃꯛꯀꯤ ꯇꯧꯔꯛꯄ ꯇꯥꯔꯒꯗꯤ ꯏꯔꯥꯟꯒꯤ ꯇꯔꯞꯇꯒꯤ UAEꯁꯤ ꯄꯨꯔꯥ ꯇꯥꯔꯒꯦꯠꯅꯦ꯫ ꯃꯗꯨꯒ ꯄꯨꯔꯥ ꯀ꯭ꯂꯤꯌꯥꯔ ꯑꯣꯏꯔꯦ, ꯏꯔꯥꯟꯒꯤ ꯃꯊꯛꯇ ꯑꯦꯇꯦꯛ ꯇꯧꯕꯁꯤꯗ ꯀꯨꯋꯦꯠ, ꯕꯍꯔꯦꯟ, ꯖꯣꯔꯗꯥꯟ, UAE ꯑꯁꯤ ꯂꯣꯏꯅ ꯌꯥꯎꯏ ꯍꯥꯏꯕꯁꯦ ꯃꯈꯣꯏꯒꯤ ꯖꯃꯤꯟ, ꯃꯈꯣꯏꯒꯤ ꯑꯁꯃꯥꯟ ꯂꯣꯏꯅ ꯑꯃꯦꯔꯤꯀꯥꯅ ꯌꯨꯁ ꯇꯧꯔꯤꯕꯅꯤ꯫ ꯃꯤꯁꯥꯏꯜ ꯂꯣꯟꯆ ꯇꯧꯔꯛꯄ ꯑꯣꯏꯒꯦꯔꯥ, ꯑꯗꯩꯗꯤ ꯖꯦꯠ ꯐꯥꯏꯇꯔ ꯄꯥꯏꯈꯠꯂꯛꯄ ꯑꯣꯏꯒꯦꯔꯥ, ꯂꯣꯏꯅ ꯃꯈꯣꯏꯒꯤ ꯕꯦꯁ ꯃꯈꯩꯁꯦ Aꯗꯒꯤ Z ꯐꯥꯎꯕ ꯏꯔꯥꯟꯒꯤ ꯃꯊꯛꯇ ꯑꯦꯇꯦꯛ ꯇꯧꯕꯒꯤ ꯁꯤꯖꯤꯟꯅꯔꯤꯕꯅꯤ꯫ ꯏꯟꯗꯤꯌꯥꯒꯤ ꯄꯥꯎ ꯃꯆꯥ ꯑꯃꯈꯛꯀ, ꯁꯣꯅꯝ ꯋꯥꯡꯆꯨꯛ ꯍꯥꯏꯕ꯭ꯔꯥ? ꯁꯣꯅꯝ ꯋꯥꯡꯆꯨꯛ ꯍꯥꯏꯅ ꯍꯧꯖꯤꯛꯀꯤ ꯗꯤꯜꯂꯤꯗ ꯄ꯭ꯔꯣꯇꯦꯁ ꯇꯧꯔꯤꯗꯣ, ꯕꯨꯛ ꯍꯔꯇꯥꯜ ꯇꯧꯔꯤꯗꯣ, ꯀꯅꯥꯒꯤꯅꯣ ꯕꯨꯛ ꯍꯔꯇꯥꯜ ꯇꯧꯔꯤꯁꯦ? ꯂꯥꯏꯔꯤꯛ ꯇꯝꯈꯠꯂꯛꯏꯕ ꯑꯉꯥꯡ ꯃꯈꯩꯒꯤꯗꯃꯛꯇ, ꯍꯧꯖꯤꯛ ꯄꯦꯄꯔ ꯂꯤꯛ ꯑꯣꯏꯔꯤꯕ ꯑꯁꯤ ꯃꯈꯩꯒꯤꯗꯃꯛꯇ, ꯍꯧꯖꯤꯛꯀꯤ ꯑꯩꯈꯣꯏꯒꯤ ꯏꯟꯗꯤꯌꯥꯒꯤ ꯏꯖꯨꯀꯦꯁꯟ ꯃꯤꯅꯤꯁꯇꯔꯗꯣ ꯑꯗꯨ ꯏꯁꯇꯦꯐꯥ ꯄꯤꯕꯒꯤꯗꯃꯛꯇ꯫ ꯑꯗꯨꯕꯨ ꯀꯝ ꯇꯧꯔꯦ ꯍꯥꯏꯕꯗ, ꯅꯥꯖꯥꯏꯁ ꯑꯧꯂꯥꯗ ꯈꯔ ꯄꯨꯂꯤꯁꯅꯦ ꯍꯥꯏꯅ ꯂꯥꯛꯂꯦꯒ, ꯑꯣꯟꯊꯣꯛꯅ ꯊꯤꯅ, ꯑꯣꯟꯊꯣꯛꯅ ꯊꯤꯅ ꯍꯥꯏꯕꯗꯨꯕꯨ, ꯖꯦꯁꯦ ꯀꯤ ꯁꯜꯂꯤꯔꯣꯏ ꯆꯤꯡꯕꯗꯣ, ꯁꯜꯂꯤꯔꯣꯏ ꯆꯤꯡꯕꯒꯤ ꯃꯑꯣꯡꯗ ꯋꯥꯡꯆꯨꯛ, ꯁꯣꯅꯝ ꯋꯥꯡꯆꯨꯛꯁꯤꯕꯨ ꯐꯥꯔꯒ ꯄꯨꯈ꯭ꯔꯦ꯫ ꯀꯣꯔꯠꯀꯤ ꯇꯔꯞꯇ ꯍꯥꯏꯔꯤꯁꯤꯅꯕꯨ ꯁꯔꯀꯥꯔꯤ ꯗꯣꯛꯇꯔꯅ ꯃꯥꯕꯨ ꯌꯦꯡꯖꯜ ꯊꯤꯖꯜꯕ ꯑꯃꯁꯨꯡ ꯌꯥꯔꯒꯗꯤ ꯃꯥꯒꯤ ꯍꯧꯖꯤꯛꯀꯤ ꯄ꯭ꯔꯣꯇꯦꯁ ꯇꯧꯔꯤꯗꯣ ꯑꯗꯨ ꯀꯝ ꯇꯧꯔꯒ ꯃꯥꯕꯨ ꯆꯥꯛ ꯄꯤꯖꯅꯤ, ꯀꯝ ꯇꯧꯔꯒ ꯃꯥꯒꯤ ꯄ꯭ꯔꯣꯇꯦꯁꯇꯣ ꯊꯨꯒꯥꯏꯅꯤ, ꯑꯗꯨꯒꯤ ꯃꯑꯣꯡꯗ ꯌꯦꯡꯕꯤꯕ꯫ ꯁꯔꯀꯥꯔꯒꯤ ꯇꯔꯞꯇꯒꯤꯅꯤ ꯍꯥꯏꯔꯤꯗꯣ, ꯀꯣꯔꯠꯀꯤ ꯇꯔꯞꯇꯒꯤ ꯑꯣꯔꯗꯔꯗꯣ꯫ ꯑꯗꯨꯅ ꯀꯔꯣꯝꯗꯒꯤꯅꯣ ꯗꯤꯜꯂꯤ ꯄꯨꯂꯤꯁꯅ ꯍꯥꯏꯅ ꯅꯥꯖꯥꯏꯁ ꯑꯧꯂꯥꯗ ꯈꯔ ꯂꯥꯛꯈ꯭ꯔꯦ, ꯑꯗꯨꯅ ꯐꯥꯔꯒ ꯄꯨꯈ꯭ꯔꯦ꯫ ꯑꯗꯨꯒ ꯃꯇꯨꯒꯁꯨ ꯎꯅꯍꯟꯗꯦ ꯍꯥꯏ, ꯃꯥꯒꯤ ꯋꯥꯏꯐꯀꯁꯨ ꯍꯧꯖꯤꯛ꯫ ꯑꯗꯨ ꯀꯔꯣꯝꯗꯕꯨ ꯂꯩꯈ꯭ꯔꯦ? ꯀꯤꯗꯅꯦꯄꯤꯡ ꯍꯥꯏꯕ ꯇꯥꯔꯦꯀꯣ, ꯀꯤꯗꯅꯦꯞ ꯇꯧꯔꯒ ꯄꯨꯈ꯭ꯔꯤꯕꯅꯦ꯫ ꯑꯗꯣ ꯑꯩꯈꯣꯏꯒꯤ ꯃꯨꯂꯨꯛꯁꯤ ꯀꯔꯤ ꯐꯤꯕꯝꯗꯅꯣ ꯂꯥꯛꯏꯁꯦ? ꯑꯩ ꯒ꯭ꯌꯥꯟ ꯑꯃ ꯇꯥꯗ꯭ꯔꯦ, ꯏꯆꯤꯟ ꯏꯅꯥꯎ ꯃꯌꯥꯝ꯫ ꯌꯥꯝ ꯁꯥꯊꯤꯅ ꯅꯨꯡꯉꯥꯏꯇꯦ, ꯌꯥꯝ ꯁꯥꯊꯤꯅ꯫ ꯑꯁꯤ ꯍꯥꯏꯔꯒ ꯍꯧꯖꯤꯛ ꯑꯌꯨꯛꯀꯤ ꯄꯥꯎꯁꯤ ꯁꯤꯗ ꯂꯣꯏꯖꯔꯦ꯫ ꯑꯁꯂꯥꯃꯨ ꯑꯂꯥꯏꯀꯨꯝ꯫ ꯕꯥꯏ꯫ ꯌꯥꯔꯤꯃꯈꯩ ꯏꯆꯤꯟ ꯏꯅꯥꯎ ꯃꯌꯥꯝ ꯐꯣꯂꯣ ꯇꯧꯕꯤꯔꯝꯃꯨ, ꯁꯕꯁꯀ꯭ꯔꯥꯏꯕ ꯇꯧꯕꯤꯔꯝꯃꯨ꯫ ꯑꯁꯂꯥꯃꯨ ꯑꯂꯥꯏꯀꯨꯝ꯫